ꯏꯃꯥ! ꯏꯃꯥ! ꯀꯩꯅꯣ, ꯅꯪ ꯑꯁꯤ ꯍꯥꯞꯄꯅꯤ, ꯀꯩ, ꯑꯥꯂꯨꯁꯦ ꯊꯥꯗꯈ꯭ꯔꯅꯦꯕꯀꯣ꯫ ꯀꯌꯥꯝ ꯍꯥꯎꯋꯦ ꯍꯥꯏꯅꯣ? ꯌꯥꯝ ꯍꯥꯎꯋꯦꯕ, ꯊꯣꯛꯑꯣ ꯅꯪ꯫ ꯍꯥ? ꯊꯣꯛꯑꯕ? ꯑꯁꯤꯅꯣ꯫ ꯅꯨꯡꯉꯥꯏ ꯌꯥꯏꯐꯅ ꯄꯥꯜꯂꯨ꯫ ये छोटा वाला नहीं देना, बड़ा, थोड़ा अच्छा वाला देना। अच्छा वाला छांट के देना। मैं दुकान दे दूंगा, मैं अंदर डाल दूंगा। थोड़ा अच्छे से देना। ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯉꯁꯤꯗꯤ ꯑꯩꯈꯣꯏ ꯃꯥꯟꯙꯧ ꯍꯣꯏꯗ ꯆꯠꯇꯣꯏꯅꯦꯕꯀꯣ꯫ ꯑꯗꯣ ꯑꯩꯈꯣꯏ ꯒꯥꯔꯤꯗꯣ ꯌꯥꯗ꯭ꯔꯦ, ꯑꯗꯨꯗꯨꯅ ꯑꯩꯈꯣꯏ ꯉꯁꯤ ꯂꯥꯏꯟ ꯒꯥꯔꯤꯗꯣ ꯐꯥꯔꯒ ꯑꯣꯏꯅ ꯆꯠꯇꯣꯏꯅꯤ꯫ ꯑꯗꯣ ꯍꯧꯖꯤꯛ ꯊꯣꯛꯂꯛꯑꯦꯕꯀꯣ, ꯍꯧꯖꯤꯛ ꯇꯥꯎꯟꯗꯅꯤ꯫ ꯇꯥꯎꯟꯗꯒꯤ ꯍꯧꯖꯤꯛ ꯒꯥꯔꯤ ꯇꯣꯡꯉꯀꯥꯟꯗ ꯆꯠꯂꯅꯤ꯫ ꯑꯗꯣ ꯄꯣꯠ ꯆꯩ ꯈꯔꯗꯤ ꯂꯩꯕ ꯂꯣꯏꯔꯦ ꯃꯌꯥꯝ, ꯃꯤꯁꯇꯤ ꯑꯗꯨꯒ ꯅꯤꯡꯀꯤ ꯀꯩꯀꯥꯗꯤ ꯂꯧꯕ ꯂꯣꯏꯔꯦ꯫ ꯑꯗꯣ ꯍꯧꯖꯤꯛ ꯆꯠꯂꯅꯤ꯫ ꯑꯗꯣ ꯀꯃꯥꯏ ꯀꯃꯥꯏꯅ ꯇꯧꯕꯗꯣ ꯃꯌꯥꯝꯗ ꯌꯦꯡꯍꯜꯂꯛꯑꯒꯦꯕꯀꯣ꯫ ꯍꯧꯖꯤꯛꯀꯤꯗꯤ ꯕꯥꯏ ꯕꯥꯏ ꯉꯥꯛꯇꯪꯒꯤ꯫ ꯑꯗꯣ ꯃꯌꯥꯝ, ꯑꯩꯈꯣꯏ ꯍꯧꯖꯤꯛ ꯑꯣꯇꯣꯗ ꯇꯣꯡꯉꯦꯕꯀꯣ꯫ ꯃꯥꯟꯊꯣ! ꯑꯩꯅ ꯈꯣꯡꯅ ꯂꯥꯛꯏꯕ꯫ ꯃꯥꯅ ꯁꯥꯎꯅ ꯑꯩꯉꯣꯟꯗ, "ꯀꯔꯤꯅꯣ ꯅꯪ ꯒꯥꯔꯤ ꯅꯈꯣꯡ ꯆꯠꯂꯦ?" ꯑꯩꯅ ꯀꯥꯔꯒꯤ ꯋꯥꯈꯜꯒ ꯀꯥꯎꯊꯣꯛꯇꯅ ꯅꯣꯏ ꯌꯧꯔꯛꯑꯅꯤ꯫ ꯑꯗꯣ ꯑꯩꯈꯣꯏ ꯑꯗꯨꯝ ꯁꯤꯒꯩ ꯒꯥꯔꯤ ꯐꯥꯔ ꯂꯥꯛꯑꯁꯨ ꯌꯥꯏ, ꯑꯗꯨꯝ ꯀꯩꯒꯤ ꯂꯥꯛꯏꯅꯣꯅꯦ? ꯁꯤꯗꯒꯤ ꯆꯪꯗꯣꯏꯃꯤꯅꯦꯀꯣ ꯁꯤ ꯃꯁꯥꯡꯁꯦ꯫ ꯆꯪꯉꯨꯔꯣ ꯅꯪ꯫ ꯅꯪ ꯁꯤ ꯌꯧꯔꯛꯑꯝꯃꯗ꯭ꯔꯥ ꯍꯥꯏꯅꯅꯦ ꯃꯥꯒ ꯇꯥꯛꯑꯝꯗ꯭ꯔꯕ꯫ ꯑꯣ, ꯍꯣ꯫ ꯂꯥꯛꯑꯕ꯫ ꯐꯔꯦ, ꯐꯔꯦ꯫ ꯁꯤ ꯄꯥꯏꯖꯝꯃꯨꯅꯦ, ꯁꯤ ꯍꯥꯞꯆꯜꯂꯨ ꯁꯤꯒ꯫ ꯄꯤꯔꯨꯔꯁꯤ꯫ ꯃꯥꯟꯙꯧ, ꯁꯤ ꯑꯆꯥꯄꯣꯠ ꯀꯔꯤ ꯀꯔꯥ ꯀꯩꯁꯨꯝ ꯄꯨꯔꯛꯇꯦꯗ꯫ ꯀꯔꯤ ꯄꯨꯔꯛꯑꯒꯦ? ꯏꯅꯦꯝꯕꯣꯛ ꯍꯣꯏꯅ ꯄꯤꯔꯛꯏꯅꯦ ꯀꯩꯅꯣꯁꯦ꯫ ꯀꯩ ꯍꯥꯏ, ꯇꯦꯡꯅꯧꯁꯦ꯫ ꯁꯤ ꯀꯩ ꯄꯣꯠꯅꯣ? ꯔꯣꯁꯒꯨꯂꯥꯅꯤ꯫ ꯀꯩꯅꯣꯝꯁꯦ ꯑꯣꯟꯊꯣꯛꯈ꯭ꯔꯦꯅꯦ ꯆꯥꯛꯈꯨꯝꯁꯦ꯫ ꯐꯔꯦꯀꯣ, ꯁꯤ ꯂꯧꯊꯣꯛꯈꯤꯕꯗꯒꯤ ꯈꯔ ꯆꯥ ꯃꯔꯥꯡ ꯀꯥꯏꯔꯦꯍꯦ꯫ ꯑꯗꯣ ꯃꯥꯟꯙꯧꯅ ꯆꯥꯛ ꯍꯤꯟꯖꯥꯡ ꯃꯣꯏ ꯕꯣꯕꯣꯛꯇꯨꯒꯤ ꯆꯥꯛ ꯍꯤꯟꯖꯥꯡ ꯄꯨꯈꯔꯦ꯫ ꯑꯗꯣ ꯑꯩ ꯁꯤꯒꯩꯁꯤꯒ ꯆꯥꯛ ꯍꯤꯟꯖꯥꯡ ꯊꯤꯕ ꯍꯧꯗꯣꯔꯦ꯫ ꯃꯥꯟꯙꯧꯅ ꯇꯧꯅ꯫ ꯃꯤꯅꯨ! ꯃꯤꯅꯨ! ꯂꯣꯏꯔꯦ, ꯀꯅꯥꯅꯣ? ꯄꯣꯔꯛꯁꯦ, ꯍꯣꯇꯦꯜ 20, 30 ꯂꯩꯔꯝꯒꯅꯤꯕꯣ꯫ ꯍꯦꯜꯂꯣ ꯃꯌꯥꯝ, ꯑꯗꯣ ꯉꯁꯤ ꯑꯩꯈꯣꯏꯅ ꯉꯁꯤ ꯂꯥꯛꯏꯁꯦ ꯃꯥꯟꯙꯧꯍꯣꯏꯗ ꯂꯥꯛꯏꯅꯦꯕꯀꯣ꯫ ꯉꯁꯥꯏ ꯊꯨꯡꯉꯦ, ꯑꯗꯒꯤ ꯆꯥꯛ ꯆꯥꯔꯦ, ꯑꯗꯨ ꯂꯣꯏꯔꯀꯥꯟꯗ ꯑꯩꯈꯣꯏ ꯃꯥꯟꯙꯧꯒ ꯑꯩꯈꯣꯏ ꯋꯥꯔꯤ ꯁꯨꯅꯕꯗ ꯁꯨꯅꯕꯗ ꯃꯇꯝ ꯆꯠꯈꯤꯕꯒ ꯈꯪꯍꯧꯗ꯭ꯔꯦꯕꯀꯣ꯫ ꯑꯗꯨ ꯂꯣꯏꯔꯒ ꯑꯩꯈꯣꯏ ꯁꯤꯒꯤ ꯅꯦꯅꯦ, ꯏꯅꯦꯝꯕꯣꯛꯀꯤ ꯃꯣꯏꯒꯤ ꯅꯦꯅꯦ ꯑꯃꯒꯤ ꯏꯕꯣꯛ ꯑꯃꯒꯤ ꯃꯌꯨꯝꯗ ꯑꯩꯈꯣꯏ ꯀꯣꯏꯕ ꯆꯠꯂꯨꯔꯦ꯫ ꯑꯗꯨ ꯂꯣꯏꯔꯒ ꯍꯧꯖꯤꯛ ꯍꯜꯂꯛꯑꯦ꯫ ꯑꯗꯨꯒ ꯅꯨꯡꯗꯥꯡꯒꯤ ꯆꯥꯛ ꯏꯟꯖꯥꯡꯁꯤꯅꯦꯕꯀꯣ ꯃꯌꯥꯝꯗ ꯅꯝꯃꯒ ꯎꯍꯜꯂꯛꯇꯣꯏꯁꯦ꯫ ꯕꯥꯔꯣꯒꯤꯗꯤ ꯃꯥꯟꯙꯧꯅ ꯊꯣꯡꯅ ꯂꯣꯏꯅ ꯊꯅꯝꯃꯕꯅꯤꯅ ꯎꯠꯄꯗꯣ ꯀꯩꯅꯣ ꯇꯧꯗ꯭ꯔꯦ꯫ ꯑꯗꯣ ꯍꯧꯖꯤꯛ ꯅꯨꯡꯗꯥꯡꯒꯤꯅꯤ꯫ ꯑꯗꯣ ꯃꯌꯥꯝ ꯀꯃꯥꯏ ꯀꯃꯥꯏ ꯇꯧꯕꯗꯣ ꯃꯌꯥꯝꯗ ꯎꯠꯂꯒꯦ, ꯃꯌꯥꯝ ꯌꯦꯡꯃꯤꯟꯅꯔꯁꯦꯕꯀꯣ꯫ ꯁꯤꯒꯤꯁꯦ ꯑꯩꯈꯣꯏ ꯄꯟꯊꯧꯅ ꯊꯣꯡꯉꯅꯤ, ꯑꯗꯒꯤ ꯖꯦꯔꯨꯝꯅ ꯑꯩꯈꯣꯏ ꯃꯥꯟꯙꯧꯅ ꯊꯣꯡꯉꯅꯤ, ꯑꯗꯨꯒ ꯑꯩꯈꯣꯏꯅ ꯆꯥꯔꯅꯤ ꯉꯁꯤ꯫ ꯑꯗꯣ ꯃꯌꯥꯝꯗ ꯎꯠꯂꯛꯀꯦ, ꯌꯦꯡꯃꯤꯟꯅꯔꯁꯤ ꯃꯊꯪ ꯃꯊꯪ꯫ ꯄꯟꯊꯧ, ꯄꯟꯊꯧ ꯀꯥꯏ? ꯋꯥꯠꯂꯤ꯫ ꯁꯤꯁꯦ ꯑꯩꯅ ꯑꯃꯨꯕꯅꯦ, ꯑꯗꯣ ꯏꯟꯊꯣꯛꯀꯗꯧꯔ ꯐꯥꯟ ꯑꯣꯏ ꯂꯩꯔꯝꯃꯤꯅꯦ꯫ ꯐꯥꯟꯒ ꯅꯠꯇꯦ꯫ ꯍꯨꯏ, ꯀꯩꯅꯣꯅꯤ꯫ ꯐꯥꯟ ꯅꯠꯇ꯭ꯔꯣ? ꯁꯣꯏꯅꯕꯩꯅꯤ, ꯈꯣꯡꯅ ꯀꯥꯎ꯫ ꯃꯥ ꯑꯩꯅꯅꯦ ꯀꯩꯅꯣ, ꯌꯥꯏ, ꯀꯥꯏꯗꯦ, ꯀꯥꯏꯗꯦ꯫ ꯈꯪꯍꯧꯗ꯭ꯔꯦꯅꯦ, ꯑꯩꯕꯨ ꯂꯥꯏꯕꯛ ꯀꯠꯀꯦ꯫ ꯈꯣꯡ ꯇꯧꯈ꯭ꯔꯦ꯫ ꯁꯤ ꯀꯩꯗꯧꯕ ꯐꯨꯠꯂꯤꯔꯣ ꯅꯣꯏꯁꯦ? ꯉꯁꯤ ꯃꯌꯥꯝ ꯁꯤ ꯍꯥꯎꯗꯣꯔꯦ ꯑꯩꯈꯣꯏ꯫ ꯑꯗꯣ ꯄꯟꯊꯧꯅ ꯊꯣꯡꯗꯔꯛꯇꯣꯔꯤ꯫ ꯑꯗꯣ ꯀꯃꯥꯏ ꯀꯃꯥꯏ ꯊꯣꯡꯕꯗꯣ ꯃꯌꯥꯝꯗ ꯎꯠꯂꯛꯀꯦ, ꯃꯌꯥꯝ ꯌꯦꯡꯃꯤꯟꯅꯁꯤ꯫ ꯑꯗꯣ ꯁꯤꯗ ꯂꯩꯔꯦ ꯑꯩꯈꯣꯏ ꯃꯥꯟꯙꯧꯅ꯫ ꯑꯩꯈꯣꯏ ꯃꯥꯟꯙꯧꯅ ꯉꯁꯤ ꯍꯤꯟꯖꯥꯡ ꯊꯣꯡꯗꯣꯔꯤ ꯑꯩꯈꯣꯏꯒꯤ ꯖꯦꯔꯨꯝ ꯊꯣꯡꯕ, ꯑꯩꯒ ꯃꯥꯟꯙꯧꯒꯒꯤ ꯖꯦꯔꯨꯝ ꯊꯣꯡꯕ ꯆꯥꯗꯣꯔꯤ꯫ ꯄꯟꯊꯧꯒ ꯃꯣꯏꯅ ꯖꯦꯟ ꯊꯣꯡꯕ, ꯑꯗꯣ ꯖꯦꯟ ꯊꯣꯡꯕꯗꯨꯁꯨ ꯃꯌꯥꯝꯗ ꯎꯠꯂꯛꯑꯒꯦ꯫ ꯍꯩꯁ, ꯄꯟꯊꯧ ꯀꯟꯅ ꯃꯩ ꯑꯣꯠꯂꯤ꯫ ꯖꯦꯟ ꯁꯤꯁꯇꯦꯝ ꯑꯃꯗ ꯊꯣꯡꯗꯣꯔꯤ꯫ ꯐꯖꯅꯒ ꯂꯣꯕꯤꯈ꯭ꯔꯦ ꯇꯧꯔꯤꯁꯦ꯫ ꯏꯁꯤꯡꯗ ꯑꯃꯨꯛꯇꯪ ꯂꯨꯞꯊꯣꯛꯑꯒꯦ꯫ ꯄꯟꯊꯧꯁꯦ ꯖꯦꯟ ꯊꯣꯡꯕꯗ ꯌꯥꯝꯅ ꯈ꯭ꯋꯥꯏꯗꯒꯤ ꯍꯩꯕ ꯅꯝꯕꯔ 1ꯅꯦꯕꯀꯣ꯫ ꯑꯗꯣ ꯃꯌꯥꯝ ꯊꯣꯡꯉ ꯈꯣꯠꯂꯒ ꯄꯟꯊꯧꯅ ꯀꯃꯥꯏ ꯀꯃꯥꯏ ꯊꯣꯡꯕꯗꯣ ꯃꯌꯥꯝꯗ ꯎꯠꯂꯛꯀꯦ꯫ ꯃꯌꯥꯝ ꯌꯦꯡꯃꯤꯟꯅꯁꯤꯕꯀꯣ, ꯃꯊꯪ ꯃꯊꯪ꯫ ꯄꯟꯊꯧ ꯌꯦꯡꯉꯣ ꯁꯣꯝꯗ꯫ ꯑꯩꯁ, ꯄꯣꯁ ꯇꯥꯔꯦ꯫ ꯌꯥ, ꯃꯥꯏ ꯈꯨꯊꯝꯁꯤꯗꯤ ꯀꯩꯅꯣ ꯇꯧꯔꯤꯁꯦ? ꯏꯃꯥ! ꯏꯃꯥ! ꯃꯃꯣꯏ ꯊꯣꯛꯑꯦ꯫ ꯍꯧꯖꯤꯛ ꯃꯥꯒꯤ ꯀꯛꯄꯒꯤ ꯇꯥꯟꯖꯥ ꯂꯥꯛꯑꯦ꯫ ꯆꯅꯝ ꯈꯣꯏꯔꯣ? ꯊꯣꯛꯈ꯭ꯔꯣ꯫ ꯆꯅꯝ ꯈꯣꯏꯔꯣ? ꯊꯣꯛꯈ꯭ꯔꯣꯍꯦ꯫ ꯁꯤꯅ ꯑꯩꯈꯣꯏ ꯃꯥꯟꯙꯧꯅ ꯊꯣꯡꯗꯣꯏꯅꯤ꯫ ꯑꯩꯈꯣꯏ ꯍꯧꯖꯤꯛ ꯆꯅꯝ ꯀꯟꯅ ꯈꯣꯛꯏ꯫ ꯑꯩ ꯏꯪꯊꯝꯊꯥ ꯄꯨꯔꯦ꯫ ꯑꯩ ꯏꯪꯊꯝꯊꯥ ꯄꯨꯔꯦ꯫ ꯏꯪꯗꯦ ꯍꯥꯏꯗꯥꯏ ꯉꯁꯥꯏ? ꯅꯠꯇꯦ, ꯃꯥꯟꯗꯧꯅ ꯏꯟꯕꯤꯔꯤꯕ ꯁꯥꯜꯁꯦ꯫ तू क्या कर रही है? उमा! अरे, कौन लेके आया? मेरे को थोड़ा सा दे दो ना। दे दे, दे दे। दे दे, थोड़ा सा दे दे मेरे को। ए, आ हा हा हा। ये कौन है? ꯀꯅꯥꯅꯣ ꯁꯦ, ꯀꯅꯥꯅꯣ? ꯀꯅꯥꯅꯣ? ꯗꯣꯟꯆꯥ ꯍꯥꯏꯔꯣꯅꯦ꯫ ꯗꯣꯟꯆꯥ ꯍꯥꯏꯔꯣ ꯅꯪ꯫ ꯇꯧꯔꯣ ꯁꯨꯃꯥꯏꯅ ꯍꯥꯏ ꯇꯧꯔꯣ꯫ ꯍꯥꯏ ꯇꯧꯔꯣ, ꯍꯥꯏ꯫ ꯇꯧꯔꯦ, ꯇꯧꯔꯦ, ꯇꯧꯔꯦ꯫ ꯅꯠꯇꯦ, ꯃꯥꯔꯆ, ꯑꯦꯄ꯭ꯔꯤꯜ, ꯑꯩꯗꯤ ꯃꯥꯔꯆꯀꯤ ꯃꯃꯥꯡꯗ ꯍꯣꯡꯕꯩ ꯋꯥꯅꯤꯗꯅ, ꯁꯟꯗꯤꯞꯁꯦ꯫ ꯐꯦꯕ꯭ꯔꯨꯋꯥꯔꯤꯗ ꯀꯔꯤꯒꯨꯝꯕ ꯑꯩꯈꯣꯏꯗ ꯀꯟꯐꯥꯔꯝ ꯇꯥꯔꯗꯤ, ꯑꯗꯨꯏꯗꯤ ꯀꯩꯅꯣ, ꯃꯝꯇꯥꯒ ꯃꯅꯤꯁꯥꯒ ꯆꯥꯛꯈꯨꯝꯗ ꯑꯩꯅ ꯃꯄꯥꯟ, ꯏꯆꯦꯃꯅ꯫ ꯑꯣ꯫ ꯑꯩꯁ, ꯅꯨꯡꯉꯥꯏꯗꯣꯏꯅꯤ, ꯅꯨꯡꯉꯥꯏꯗꯣꯏꯕ ꯑꯗꯨꯗꯤ꯫ ꯃꯝꯇꯥ, ꯑꯩꯁꯦ ꯊꯕꯛ ꯁꯨꯔꯣꯏꯀꯣ꯫ ꯍꯣꯏ, ꯍꯣꯏ, ꯍꯣꯏ꯫ ꯑꯗꯨꯗꯣ ꯆꯥꯛ ꯒꯞꯇꯤ, ꯑꯗꯣ ꯆꯥꯛ ꯊꯣꯡꯕ ꯌꯥꯎꯗ꯭ꯔꯁꯨ ꯒꯞꯇꯤ ꯊꯤꯟꯅꯕ꯫ ꯅꯅꯦꯝ, ꯃꯥꯗꯤ ꯃꯅꯦꯝ ꯁꯥ ꯂꯩꯗꯣꯏꯅꯤꯅ꯫ ꯒꯞ ꯊꯤꯟꯁꯤ꯫ ꯆꯤꯀꯦꯟꯔ ꯉꯥꯔꯣ? ꯏꯁ, ꯀꯩꯅꯣ, ꯃꯄꯤꯗꯩ ꯃꯆꯥꯗꯩ ꯇꯧꯔꯦ꯫ ꯃꯥꯅ ꯆꯤꯀꯦꯟꯒ ꯌꯦꯔꯨꯝꯒ꯫ ꯑꯗꯨꯅꯤ ꯍꯥꯏꯁꯦ, ꯆꯤꯀꯦꯟꯔ ꯉꯥꯔ ꯍꯥꯏ, ꯑꯗꯨꯅ ꯃꯄꯤ ꯃꯆꯥ ꯇꯧꯔꯦ ꯍꯥꯏꯕ ꯑꯩꯅ꯫ ꯅꯨꯡꯉꯥꯏ ꯅꯨꯡꯉꯥꯏꯅ ꯆꯥꯔꯣ, ꯅꯨꯡꯉꯥꯏ ꯅꯨꯡꯉꯥꯏꯅ ꯄꯣꯊꯥꯔꯣ꯫ ꯗꯣꯆꯥ꯫ ꯐꯔꯦ, ꯐꯔꯦ, ꯑꯗꯨꯗꯤ ꯊꯝꯃꯒꯦ꯫ ꯄꯟꯗꯣ, ꯅꯪ ꯍꯤꯟꯖꯥꯡ ꯍꯧꯗ꯭ꯔꯣꯕꯣ? ꯍꯧꯔꯅꯤ꯫ ꯀꯩꯅꯣ, ꯌꯦꯟ ꯊꯣꯡꯕꯒꯤ, ꯑꯗꯒꯤ ꯌꯦꯔꯨꯝ ꯊꯣꯡꯕꯒꯤ ꯄꯣꯠ ꯆꯩ ꯔꯦꯗꯤ ꯇꯧꯔꯦ꯫ ꯉꯥꯏꯍꯥꯛ ꯂꯩꯔꯒ ꯊꯣꯡꯉꯛꯑꯅꯤ꯫ ꯄꯟꯗꯧ ꯔꯦꯗꯤ? ꯄꯟꯗꯧ ꯀꯔꯤ ꯆꯤꯡꯉꯤꯅꯣ? ꯑꯩ ꯁꯤꯔꯦ꯫ ꯄꯟꯗꯧ ꯍꯧꯖꯤꯛꯀꯤꯗꯣ ꯀꯩꯅꯣ? To Z. A to Z vitamin. ꯍꯧꯖꯤꯛ ꯌꯦꯔꯨꯝ ꯄꯨꯊꯣꯔꯛꯇꯣꯔꯦ, ꯊꯣꯡꯉꯛꯇꯣꯔꯦ꯫ ꯄꯟꯗꯧ, ꯅꯪꯅ ꯊꯣꯡꯕ ꯌꯥꯝ ꯍꯩꯌꯦꯅ ꯍꯥꯏꯅꯦ꯫ ꯂꯣꯏ ꯊꯥꯒꯠ ꯊꯥꯒꯠꯇꯅ ꯂꯣꯏ ꯊꯣꯡꯍꯜꯂꯣ ꯉꯁꯤ ꯊꯣꯡꯉꯗ꯫ ꯍꯧꯖꯤꯛ ꯌꯦꯔꯨꯝ ꯉꯧꯅ ꯂꯣꯏꯈ꯭ꯔꯦ ꯃꯥꯟꯊꯧꯅ꯫ ꯑꯗꯨꯒ ꯇꯤꯜꯍꯧ ꯆꯤꯎ ꯇꯧꯗꯣꯔꯦ꯫ ꯈꯪꯕ꯭ꯔꯥ? ꯊꯥꯎ ꯃꯨꯜꯂꯤ ꯃꯨꯟꯗꯦ? ꯖꯧ ꯂꯥꯎꯔꯦ ꯊꯥꯎ ꯃꯨꯜꯂꯦ꯫ ꯃꯨꯜꯂꯦ꯫ ꯆꯕꯨꯟ ꯑꯃ ꯀꯥꯈꯔꯦ꯫ ꯑꯗꯨꯝ ꯍꯥꯏꯔ ꯍꯥꯏꯔꯒ ꯊꯣꯡꯉꯧ꯫ ꯁꯤꯒ ꯃꯩ ꯀꯟꯕ ꯌꯥꯗꯦꯕ꯫ ꯍꯧꯖꯤꯛ ꯀꯩꯅꯣ ꯍꯥꯞꯄꯤꯁꯦ? ꯆꯅꯝ꯫ ꯆꯅꯝ꯫ ꯇꯤꯜꯍꯧꯅ ꯇꯪꯈꯥꯏ ꯃꯨꯜꯂꯛꯄ ꯇꯥꯟꯖꯥꯗ ꯆꯅꯝ ꯆꯅꯝ ꯍꯥꯞꯄ꯫ ꯍꯥꯞꯆꯤꯟꯕꯤꯕ꯫ 100% ꯍꯥꯎꯗꯣꯔꯤꯅꯤ ꯁꯦ꯫ ꯍꯩ꯫ ꯑꯗꯨꯅ ꯃꯌꯥꯝ ꯁꯤꯒꯤ ꯈꯨꯊꯣꯡꯁꯦ ꯁꯣꯏꯗꯅꯃꯛꯀꯤ ꯌꯨꯝꯗ ꯇ꯭ꯔꯥꯏ ꯇꯧꯕꯤꯌꯣ꯫ ꯃꯣꯔꯣꯛ ꯍꯥꯞꯄꯁꯦ ꯑꯍꯥꯟꯕꯗ ꯐꯥꯔꯁꯇ ꯃꯣꯔꯣꯛ꯫ ꯃꯔꯝꯗꯤ ꯐꯥꯔꯁꯇ ꯃꯣꯔꯣꯛꯁꯤꯅ ꯀꯥꯔꯁꯨꯅꯦ, ꯃꯥꯒꯤ ꯚꯦꯂꯨꯁꯨ ꯑꯗꯨꯝ ꯂꯩꯌꯦꯕꯀꯣ꯫ ꯑꯗꯣ ꯃꯣꯔꯣꯛꯁꯦ ꯍꯥꯟꯅ ꯍꯥꯞꯇꯣꯏꯕ꯫ ꯑꯗꯨ ꯂꯣꯏꯔꯀꯥꯟꯗ ꯅꯝꯕꯔ 2ꯗ ꯃꯥꯒꯤ ꯑꯩꯈꯣꯏꯒꯤ ꯃꯆꯨ ꯍꯥꯏꯇꯥꯔꯦꯀꯣ꯫ ꯌꯥꯏꯉꯪꯁꯦ꯫ ꯌꯥꯏꯉꯪ꯫ ꯑꯁꯤ ꯍꯥꯞꯄꯁꯨ ꯃꯥꯒꯤ ꯚꯦꯂꯨꯁꯦ ꯃꯥꯡꯗꯦ, ꯍꯥꯏꯗꯤ ꯀꯥꯁꯜꯂꯣꯏ꯫ ꯀꯥꯔꯁꯨ ꯃꯥꯒꯤ ꯚꯦꯂꯨ ꯑꯗꯨꯝ ꯂꯩꯅꯤ꯫ ꯁꯤ ꯍꯥꯞꯄꯤ ꯇꯥꯃꯣ꯫ ꯈꯤꯇꯪ ꯈꯤꯇꯪ ꯏꯁꯤꯡ ꯑꯩꯅ ꯍꯥꯞꯇꯣꯏꯕ꯫ ꯀꯩꯝ ꯃꯥꯡꯉꯣꯏ ꯁꯤꯅ꯫ ꯀꯥꯗ꯭ꯔꯦꯗꯅ꯫ ꯖꯤꯔꯥ ꯍꯥꯞꯇ꯭ꯔꯤꯑꯕ꯫ ꯑꯗ ꯁꯤ ꯖꯤꯔꯥꯁꯤ ꯑꯣꯏꯔꯝꯃꯗꯤꯅꯦ, ꯃꯥꯒꯤ ꯚꯦꯂꯨꯁꯦ ꯖꯤꯔꯥꯁꯦ ꯂꯣꯏ ꯃꯥꯡꯉꯦꯕ꯫ ꯄꯥꯏ ꯆꯠꯈꯤꯕ꯫ ꯁꯤꯗꯤ ꯖꯤꯔꯥꯁꯦ ꯍꯥꯞꯇꯣꯏꯁꯤ ꯖꯤꯔꯥ ꯍꯥꯞꯄꯗꯅꯦ꯫ ꯁꯤ ꯖꯤꯔꯥ ꯑꯃꯨꯛ ꯍꯥꯞꯄꯅꯤ꯫ ꯖꯤꯔꯥ, ꯃꯥꯒꯤ ꯖꯤꯔꯥꯒꯤ ꯃꯍꯥꯎꯁꯦ ꯃꯥꯡꯉꯔꯣꯏ ꯍꯧꯖꯤꯛ꯫ ꯑꯣꯍꯣ꯫ ꯀꯩꯅꯣꯗꯤ ꯃꯥꯒꯤ ꯏꯁꯤꯡꯗꯨꯅ ꯑꯣꯕꯖꯔꯕ ꯇꯧꯈꯤꯗꯧꯔꯕꯅꯦꯕꯀꯣ꯫ ꯑꯣꯍꯣ꯫ ꯖꯤꯔꯥ ꯍꯥꯞꯈ꯭ꯔꯗꯤ꯫ ꯁꯤ ꯂꯩꯔꯦ꯫ ꯑꯁꯤ ꯃꯤꯠ ꯃꯁꯥꯂꯥ ꯍꯥꯞꯇꯣꯏꯕ? ꯀꯦꯖꯤ ꯑꯃꯗ, ꯀꯦꯖꯤ ꯑꯃꯗ ꯄꯦꯀꯦꯠ ꯑꯃꯒꯤ ꯃꯥꯒꯤ ꯀꯩꯅꯣꯅꯤ꯫ ꯃꯥꯒꯤ ꯂꯤꯃꯤꯠꯅꯤ ꯁꯤ꯫ ꯑꯣ꯫ ꯁꯤꯡ ꯑꯃꯨꯛ ꯍꯥꯞꯄꯤꯕ? ꯃꯥꯒꯤ ꯃꯁꯥꯗꯣ ꯃꯥꯡꯗꯅꯕ꯫ ꯁꯤꯡꯗꯣ ꯃꯥꯒꯤ ꯆꯨꯞꯍꯧꯗꯣꯏꯅꯤ꯫ ꯃꯦꯟ ꯑꯣꯏꯅ ꯍꯧꯖꯤꯛ ꯍꯥꯞꯄꯅꯤ ꯀꯩ, ꯑꯥꯂꯨꯁꯦ ꯊꯥꯗꯈ꯭ꯔꯅꯦꯕꯀꯣ꯫ ꯁꯤ ꯐꯔꯛꯅꯦ꯫ ꯍꯧꯖꯤꯛ ꯑꯥꯂꯨ ꯁꯤꯗꯤ ꯍꯥꯞꯀꯅꯤ, ꯍꯥꯞꯀꯅꯤ, ꯍꯥꯞꯀꯅꯤ꯫ ꯁꯤ ꯃꯇꯨꯡꯗ ꯍꯥꯞꯇꯣꯏꯅꯤ꯫ ꯍꯧꯖꯤꯛ ꯈꯥꯃꯦꯟꯁꯤꯟ ꯍꯥꯞꯄ ꯌꯥꯗꯦ꯫ ꯑꯣ꯫ ꯈꯥꯃꯦꯟꯁꯤꯟ ꯍꯥꯞꯄꯨꯔꯗꯤꯅꯦ, ꯍꯥꯞꯄꯗꯅꯦ, ꯌꯦꯡ ꯍꯥꯞꯄꯗꯅꯦ꯫ ꯀꯟꯁꯤꯟꯗꯕ꯫ ꯀꯟꯁꯤꯟꯈꯤꯅꯤ ꯌꯦꯟꯗꯣ ꯂꯣꯏꯅꯃꯛ꯫ ꯑꯣ, ꯀꯟꯁꯤꯟꯈꯤꯅꯤ꯫ ꯃꯨꯟꯕꯣꯏ ꯃꯨꯟꯗꯕꯣꯏ ꯇꯧꯅꯤ ꯈꯪꯉꯕ? ꯑꯣ, ꯑꯣ, ꯑꯣ꯫ ꯏꯁꯤꯡ ꯑꯁꯥꯕꯁꯨ ꯃꯅꯥꯛꯇ ꯔꯦꯗꯤ ꯇꯧꯔ ꯔꯦꯗꯤ꯫ ꯊꯝꯃꯦ꯫ ꯑꯗꯣ ꯏꯁꯤꯡ ꯑꯁꯥꯕꯁꯤꯅ ꯁꯨꯃꯥꯏꯅ ꯍꯥꯞꯄꯤꯔꯒ ꯁꯨꯃꯥꯏꯅ ꯃꯌꯥꯝ ꯊꯣꯡꯕꯤꯒꯗꯕꯅꯤ꯫ ꯕꯣꯏꯂꯔꯅꯤꯅ ꯍꯧꯖꯤꯛ ꯍꯥꯞꯄ ꯌꯥꯔꯦ꯫ ꯍꯥꯎꯔꯅꯤꯌꯦ꯫ ꯍꯧꯖꯤꯛꯁꯦ ꯈꯥꯃꯦꯟ ꯑꯁꯤꯟꯕ ꯌꯥꯎꯗ꯭ꯔꯤ꯫ ꯈꯥꯃꯦꯟ ꯑꯁꯤꯟꯕ ꯍꯦꯛ ꯊꯥꯛꯆꯜꯂꯨꯔꯗꯤꯅꯦ, ꯑꯥꯂꯨꯁꯨ ꯃꯨꯜꯂꯣꯏ, ꯑꯗꯨꯒ ꯌꯦꯟꯁꯨ ꯃꯨꯜꯂꯣꯏ꯫ ꯌꯥꯝꯅ ꯅꯪ ꯆꯥꯔꯕꯣ? ꯆꯥꯔꯦ꯫ ꯍꯥꯎꯕ꯭ꯔꯥ? ꯍꯥꯎꯋꯦ꯫ ꯍꯥꯎꯋꯦꯕ꯫ ꯊꯣꯛꯑꯣ꯫ ꯄꯟꯗꯧꯅ ꯊꯣꯡꯕ ꯉꯁꯤꯒꯤ ꯌꯦꯟꯁꯦ ꯌꯥꯝ ꯍꯥꯎꯋꯦ ꯍꯥꯏꯈ꯭ꯔꯦ꯫ ꯄꯟꯗꯧ ꯂꯥꯛꯇ꯭ꯔꯤ꯫ ꯄꯟꯗꯧ! ꯂꯥꯛꯑꯣꯅꯦ, ꯅꯪꯁꯨ ꯆꯥꯔꯒ ꯇꯦꯁ ꯇꯧꯔꯣ꯫ ꯀꯌꯥꯝ ꯍꯥꯎꯋꯦ ꯍꯥꯏꯅꯣ? ꯌꯥꯝ ꯍꯥꯎꯋꯦꯕ꯫ ꯊꯣꯛꯑꯣ ꯅꯪ꯫ ꯍꯥ? ꯊꯣꯛꯑꯕ? ꯉꯁꯤ ꯆꯥꯛ ꯆꯥꯕꯤꯒꯦ꯫ ꯑꯩꯌꯥ, ꯑꯗꯨꯝ ꯃꯣꯕꯥꯏꯜꯗ ꯇꯧꯔ ꯆꯥꯕꯕꯨ ꯏꯀꯥꯏꯖꯩꯔꯣ? ꯄꯟꯗꯧ ꯂꯥꯛꯑꯣ, ꯄꯟꯗꯧ ꯂꯥꯛꯑꯣ꯫ ꯈꯔ ꯍꯥꯞꯄꯣ꯫ ꯍꯥ? ꯁꯤ ꯈꯔ꯫ ꯂꯧ, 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 ꯂꯧ꯫ ꯂꯧꯖꯅꯤ, ꯂꯧꯖꯅꯤ꯫ ꯄꯟꯗꯧ ꯐꯝꯃꯣ꯫ ꯍꯧꯖꯤꯛ ꯄꯟꯗꯧ ꯆꯥꯊꯔꯣ꯫ ꯍꯧꯔꯁꯤꯔꯣ? ꯅꯣꯏ ꯏꯟꯖꯥꯡꯁꯦ ꯍꯥꯎꯒꯗꯕꯗꯤ ꯃꯥꯜꯂꯤ꯫ ꯑꯃ? ꯑꯩ ꯆꯥꯅꯤꯡꯗꯕꯩ ꯋꯥꯅꯤ꯫ ꯈꯤꯇꯪ ꯇꯦꯁ ꯇꯧꯔꯣ ꯅꯪꯁꯨ꯫ ꯍꯥꯎꯒꯗꯕꯗꯤ ꯃꯥꯜꯂꯤ, ꯇꯦꯁ ꯇꯧꯕ ꯇꯜꯂꯦ ꯍꯥꯏꯅ꯫ ꯍꯥꯎꯔꯅꯤ, ꯍꯥꯎꯔꯅꯤ꯫ ꯂꯩ, ꯂꯩ꯫ ꯉꯁꯥꯏ ꯅꯪꯅ ꯄꯤꯁ ꯆꯥꯎ ꯆꯥꯎ ꯍꯥꯏꯗꯣ? ꯆꯥꯎꯗꯕ ꯄꯤꯛꯁꯜꯂꯝꯃꯤ꯫ ꯀꯪꯅ ꯉꯧꯕꯗꯣ꯫ ꯍꯥꯎꯈ꯭ꯔꯦ꯫ ꯆꯥꯎꯅ ꯍꯨꯔꯦ꯫ ꯌꯥꯔꯕꯣ? ꯌꯥꯔꯦ, ꯉꯥ ꯃꯇꯨꯝꯗꯣ ꯑꯃ ꯇꯣꯡꯍꯜꯂꯣ꯫ ꯌꯦꯟ ꯃꯇꯨꯝꯗꯣ ꯑꯃ꯫ ꯌꯦꯟ ꯃꯇꯨꯝꯁꯦ ꯇꯣꯡꯍꯟꯒꯦ꯫ ꯃꯅꯨꯡꯗ ꯅꯝꯁꯤꯟꯈ꯭ꯔꯒꯦ꯫ ꯑꯩꯁ꯫ ꯃꯇꯤꯟ ꯇꯥꯔꯅꯤꯍꯦ ꯃꯤ꯫ ꯑꯆꯥꯕ ꯃꯤ ꯃꯇꯤꯟ ꯇꯥꯔꯅꯤ꯫ ꯑꯖꯦꯡꯕ ꯃꯤ꯫ ꯍꯣꯏ, ꯍꯣꯏ꯫ ꯑꯗꯣ ꯑꯩꯈꯣꯏꯒꯤꯅ ꯌꯦꯔꯨꯝ ꯊꯣꯡꯕ꯫ ꯃꯥꯙꯧ ꯆꯥꯔꯦ꯫ ꯃꯥꯙꯧ ꯂꯥꯛꯑꯣ, ꯆꯥꯛ ꯆꯥꯔꯅꯕ꯫ ꯀꯔꯤꯒꯤ? ꯀꯩꯁꯨꯝ ꯇꯧꯗꯦ, ꯑꯩꯈꯣꯏ ꯃꯊꯦꯜ ꯆꯥꯅꯤꯡꯗꯦ ꯍꯥꯏꯅ ꯇꯧꯗꯕꯅꯦ꯫ ꯑꯗꯨꯗꯨꯒꯤ ꯃꯥꯙꯧꯅ ꯀꯩꯅꯣ ꯇꯧꯔꯤꯅꯦ, ꯌꯦꯔꯨꯝ ꯊꯣꯡꯕꯤꯔꯦ, ꯑꯩꯅ ꯆꯥꯊꯗꯣꯔꯦ꯫ ꯑꯩꯁꯨ ꯃꯊꯦꯜꯒ ꯆꯥꯅꯤꯡꯗꯦ꯫ ꯃꯥꯙꯧ ꯍꯥꯞꯄꯛꯑꯅꯨꯅꯦ꯫ ꯄꯟꯗꯧ ꯇꯨꯝꯕ ꯆꯪꯉꯕꯣ? ꯕꯥꯔꯣꯠꯀꯤꯅꯦ꯫ ꯐꯔꯦ, ꯐꯔꯦ, ꯒꯨꯗ ꯅꯥꯏꯠ꯫ ꯑꯗꯣ ꯃꯌꯥꯝ, ꯑꯩꯈꯣꯏ ꯍꯧꯖꯤꯛ ꯂꯣꯏꯁꯟꯅ ꯂꯣꯏꯔꯦ, ꯆꯠꯇꯣꯔꯦ꯫ ꯑꯗꯣ ꯏꯁꯥꯁꯦ ꯈꯔ ꯅꯨꯡꯉꯥꯏꯇꯦ, ꯑꯗꯨꯅ ꯑꯩꯈꯣꯏ ꯅꯨꯡꯊꯤꯟ ꯅꯨꯡꯗꯥꯡ ꯊꯣꯛꯀꯗꯕꯗꯣ ꯑꯌꯨꯛꯇ ꯊꯣꯛꯑꯦ꯫ ꯑꯗꯣ ꯍꯧꯖꯤꯛ ꯈꯨꯔꯝꯕ ꯈꯣꯠꯂꯝꯕ ꯇꯧꯔꯅꯤ, ꯑꯗꯨ ꯂꯣꯏꯔꯒ ꯆꯠꯂꯅꯤ꯫ ꯑꯗꯨ ꯂꯥꯛꯑꯣ꯫ ꯄꯟꯗꯧ ꯂꯥꯛꯑꯕ? ꯁꯤ ꯌꯦꯡꯉꯣ, ꯅꯪ ꯐꯤꯔꯣꯟ ꯀꯩꯀꯥ ꯌꯦꯡꯉꯣ ꯍꯥꯟꯅ꯫ ꯆꯤꯊꯔꯝꯃꯔꯣꯏ, ꯆꯤꯊꯔꯝꯃꯔꯣꯏ꯫ ꯁꯤ ꯇꯧꯔꯦ꯫ ꯑꯍꯟ꯫ ꯁꯣꯝ ꯁꯥꯏꯠꯀꯤ ꯅꯪꯉꯣꯟꯗ꯫ ꯀꯩꯁꯨꯝ ꯄꯨꯕꯤꯔꯛꯇꯦꯁꯦ꯫ ꯀꯩꯁꯨꯝ ꯄꯤꯕꯤꯅꯨ, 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 ꯂꯩ, ꯂꯩ, ꯇꯧꯅꯨ, ꯂꯩ꯫ ꯇꯧꯅꯨ, ꯇꯧꯅꯨ꯫ ꯕꯣꯕꯣꯛ ꯅꯨꯡꯁꯤꯅ ꯄꯤꯔꯤꯅꯤ꯫ ꯅꯪꯅꯦ꯫ ꯅꯁꯨꯅ ꯄꯤꯔꯤꯅꯤ ꯈꯜꯂꯨ꯫ ꯁꯣꯝꯗ ꯑꯣꯏꯅ ꯑꯣꯟꯊꯣꯛꯄꯗ꯫ ꯍꯣꯏ꯫ ꯌꯨꯝꯗꯤ ꯑꯗꯨꯝ ꯂꯩꯔꯣꯏꯗꯅ꯫ ꯁꯤꯗ ꯂꯩꯔꯦ, ꯑꯩꯈꯣꯏ ꯃꯥꯟꯗꯧ ꯍꯣꯏꯒꯤ ꯌꯨꯝꯅꯦꯕꯀꯣ꯫ ꯁꯤꯒ ꯑꯩꯈꯣꯏ ꯆꯠꯇꯣꯏꯅꯤ꯫ ꯁꯤꯗꯅ ꯂꯩꯔꯒꯤ ꯁꯪꯒꯣꯏ꯫ ꯁꯤ ꯀꯗꯥꯏ? ꯑꯃꯁꯦ ꯀꯌꯥꯝ ꯅꯨꯡꯉꯥꯏꯅ ꯇꯥ ꯂꯩꯈ꯭ꯔꯅꯨꯅꯦ꯫ ꯇꯧꯔꯤꯁꯦ ꯌꯦꯡꯉꯨꯅꯦ꯫ ꯅꯪꯅ ꯀꯩ ꯃꯃꯤꯡ? ꯁꯤꯅ ꯑꯩꯈꯣꯏꯒꯤ, ꯑꯁꯤ ꯕꯨꯂꯨ꯫ ꯍꯥ? ꯕꯨꯂꯨ꯫ ꯕꯨꯂꯨ? ꯑꯗꯩ ꯑꯃꯁꯤꯅ? ꯂꯛꯀꯤ꯫ ꯑꯁꯤꯅ? ꯖꯦꯀꯤ꯫ ꯕꯥ꯫ ꯑꯩꯈꯣꯏ ꯍꯧꯖꯤꯛ ꯒꯥꯔꯤ ꯇꯣꯡꯗꯣꯔꯦ꯫ ꯁꯤꯁꯦ ꯑꯃꯨꯛ ꯃꯣꯏ ꯀꯩꯗꯧꯔꯤꯅꯣ? ꯊꯥꯡ ꯁꯥꯏ ꯃꯥꯅꯦ꯫ ꯅꯠꯇ꯭ꯔꯥ? ꯑꯣꯇꯣ ꯆꯠꯁꯤꯀꯣ꯫